ꯌꯥꯔꯦ ꯃꯌꯥꯝ, ꯚꯤꯗꯤꯑꯣꯁꯦ ꯄꯥꯝꯃꯗꯤ ꯂꯥꯏꯛ, ꯁꯦꯌꯔ, ꯁꯕꯁꯀ꯭ꯔꯥꯏꯕ ꯇꯧꯔꯝꯃꯨ꯫ నమస్కారం ఫ్రెండ్స్, ఇది మా కొత్త ఛానల్. కొత్త వాళ్ళు ఎవరైనా ఉంటే చూసి కొంచెం సబ్స్క్రైబ్, లైక్, షేర్ చేయండి. మమ్మల్ని కొంచెం సపోర్ట్ చేయండి. సపోర్ట్ చేస్తే మేము మరిన్ని ఇలాంటి వీడియోలు మరిన్ని చేస్తూ ఉంటాం మీకోసం. Subscribe friends. जो अभी వీడియో కదా, ఇప్పుడు ప్రస్తుతానికి ఆసాంలో చేస్తున్నాం. ఇంకా కొద్ది రోజుల తర్వాత మన ఆంధ్ర స్టైల్ కూడా, తెలంగాణ స్టైల్ చేసి చూపిస్తాం మేము. Okay friends, bye. ꯃꯌꯥꯝ, ꯉꯁꯤꯒꯤ ꯃꯆꯜꯁꯦ ꯁꯤꯒ ꯂꯩꯔꯦ꯫ ꯑꯗꯣ ꯑꯩꯈꯣꯏꯅ ꯊꯣꯡꯖꯒꯗꯧꯔꯤꯕ ꯍꯤꯟꯖꯥꯡꯁꯤꯅ ꯌꯦꯟ ꯀꯔꯤꯅꯤ꯫ ꯑꯗꯣ ꯑꯩꯈꯣꯏꯅ ꯈꯨꯟꯗ ꯌꯥꯝꯅ ꯇꯣꯏꯅ ꯊꯣꯡꯉꯛꯄ ꯑꯗꯨꯒꯤ ꯁ꯭ꯇꯥꯏꯜꯗ ꯉꯁꯤ ꯄꯨꯔꯥ ꯊꯣꯡꯒꯅꯤ꯫ ꯑꯩꯈꯣꯏ ꯗꯦꯁꯤꯒꯤ ꯁ꯭ꯇꯥꯏꯜꯅꯤ꯫ ꯑꯗꯣ ꯑꯩꯈꯣꯏꯒꯤ ꯌꯦꯟꯁꯦ ꯀꯤꯂꯣ 1.5ꯅꯤ꯫ ꯑꯗꯣ ꯃꯤ ꯃꯉꯥ ꯈꯛꯀꯤꯅꯤ꯫ ꯑꯗꯣ ꯍꯧꯖꯤꯛ ꯇꯤꯜꯍꯧꯁꯦ ꯁꯣꯏꯕ ꯍꯧꯔꯒꯦ꯫ ꯑꯁꯤ ꯇꯣꯠꯄꯗ ꯂꯣꯏꯅ ꯄꯨꯟꯅ ꯍꯥꯞꯆꯤꯟꯗ꯭ꯔꯣꯕꯅꯤ꯫ ꯑꯗꯨꯝ ꯆꯥꯎ ꯆꯥꯎꯅ ꯀꯛꯑꯁꯨ ꯀꯔꯤꯝ ꯀꯥꯏꯗꯦ, ꯍꯣꯔꯦꯟ ꯃꯥꯗꯤ ꯍꯤꯟꯖꯥꯡꯗ ꯂꯣꯏ ꯇꯣꯏꯈꯤꯅꯤ꯫ ꯑꯗꯣ ꯁꯨꯃꯥꯏꯅ ꯑꯗꯨꯝ ꯁꯣꯏꯅꯤ ꯄꯨꯝꯅꯃꯛ꯫ ꯃꯌꯥꯝ, ꯀꯤꯂꯣ 1.5ꯁꯦ ꯇꯤꯜꯍꯧ ꯃꯔꯤꯈꯛ ꯑꯩꯈꯣꯏ ꯁꯣꯏꯖꯔꯦ꯫ ꯑꯗꯣ ꯇꯤꯜꯍꯧꯁꯦ ꯌꯥꯝꯅ ꯍꯥꯞꯄꯤꯔꯨꯅꯨ, ꯍꯥꯏꯗꯤ ꯌꯥꯝꯃꯗꯤ ꯍꯤꯟꯖꯥꯡꯁꯦ ꯊꯨꯝꯂꯤ ꯊꯨꯝꯂꯤ ꯇꯧꯕꯅꯤ꯫ ꯑꯗꯣ ꯉꯁꯤꯒꯤꯁꯦ ꯑꯩꯈꯣꯏ ꯆꯣꯞꯄꯤꯡ ꯕꯣꯔꯗꯇꯤ ꯂꯩ ꯃꯅꯥꯛꯇ, ꯑꯗꯣ ꯉꯁꯤ ꯑꯗꯨ ꯆꯣꯞꯄꯤꯡ ꯕꯣꯔꯗꯁꯦ ꯇꯧꯔꯔꯣꯏ꯫ ꯀꯩꯒꯤꯅꯣ ꯍꯥꯏꯕꯗ ꯑꯩꯈꯣꯏꯅ ꯈꯨꯜꯂꯛꯇ ꯆꯥꯕꯗꯤ ꯌꯨꯝꯗ ꯆꯥꯕ ꯌꯥꯗꯕꯅꯤꯅ ꯃꯄꯥꯟꯗ ꯊꯣꯛꯑ ꯆꯥꯕꯅꯤꯅ ꯆꯣꯞꯄꯤꯡ ꯕꯣꯔꯗꯇꯗꯤ ꯀꯛꯇꯦ꯫ ꯑꯩꯈꯣꯏ ꯁꯨꯃꯥꯏꯅ ꯑꯗꯨꯝ ꯃꯈꯨꯠꯇ ꯁꯨꯝ ꯀꯛꯆꯔꯦ꯫ ꯑꯗꯣ ꯉꯁꯤꯒꯤꯁꯦ ꯁꯨꯃꯥꯏꯅ ꯑꯣꯏꯔꯦ꯫ ꯑꯗꯣ ꯁꯤꯁꯦ ꯑꯅꯤꯈꯛ ꯍꯥꯞꯄꯦ꯫ ꯑꯗꯨ ꯑꯗꯨꯝ ꯃꯈꯨꯠꯅ ꯑꯗꯨꯝ ꯁꯣꯏꯔꯒꯦ꯫ ꯈꯨꯜꯂꯛꯀꯤ ꯄꯨꯔꯥ ꯑꯩꯈꯣꯏꯒꯤ ꯈꯨꯟꯗ ꯊꯣꯡꯕꯒꯤ ꯐꯤꯜꯗꯣ ꯑꯝꯇ ꯐꯥꯎꯍꯟꯒꯦ ꯉꯁꯤꯒꯤꯁꯦ꯫ ꯈꯥꯃꯦꯟ ꯑꯁꯤꯟꯕꯤꯁꯦ ꯑꯅꯤꯈꯛ ꯍꯥꯞꯄꯦ꯫ ꯑꯗꯣ ꯑꯁꯤ ꯂꯣꯏꯔꯒ ꯑꯩꯈꯣꯏꯒꯤ ꯂꯦꯕꯨꯁꯤꯁꯨ ꯍꯥꯞꯆꯤꯜꯂꯅꯤ꯫ ꯂꯦꯕꯨꯁꯤ ꯌꯦꯡꯕꯤꯌꯨ꯫ ꯑꯗꯣ ꯂꯦꯕꯨꯁꯦ ꯁꯨꯝꯕ ꯃꯇꯝꯗ ꯁꯨꯃꯥꯏꯅ ꯊꯥꯡꯗ ꯁꯨꯃꯥꯏꯅ ꯇꯧꯔꯒ ꯁꯨꯝꯕꯤꯌꯨ꯫ ꯀꯩꯅꯣ ꯍꯥꯏꯕꯗ ꯃꯥꯒꯤ ꯃꯔꯨꯗꯣ ꯌꯥꯎꯔꯝꯃꯁꯨ ꯁꯤꯗ ꯑꯗꯨꯝ ꯅꯞꯇꯅ ꯂꯩꯕꯅꯤ ꯊꯥꯡꯗ꯫ ꯌꯦꯡꯕꯤꯌꯨ꯫ ꯃꯔꯨꯁꯦ ꯁꯤꯒ ꯅꯞꯇꯅ ꯂꯩꯔꯦ꯫ ꯂꯦꯕꯨꯁꯤꯁꯨ ꯁꯨꯝꯖꯤꯟꯕ ꯂꯣꯏꯔꯦ꯫ ꯑꯗꯣ ꯍꯧꯖꯤꯛ ꯁꯤꯡꯒ ꯆꯅꯝꯒꯁꯦ ꯑꯝꯇ ꯁꯨꯅꯕ ꯇꯧꯒꯦ꯫ ꯆꯅꯝꯁꯤꯁꯨ ꯍꯥꯞꯆꯜꯂꯦ꯫ ꯆꯅꯝꯁꯦ ꯀꯩꯅꯣꯅꯤ, ꯃꯄꯨꯝ ꯑꯍꯨꯝꯈꯛ ꯍꯥꯞꯄꯦ ꯑꯍꯥꯟꯕꯗ꯫ ꯑꯗꯨꯒꯩꯗꯤ ꯑꯩꯈꯣꯏꯒꯤ ꯁꯤꯡꯁꯤꯁꯨ ꯍꯥꯞꯆꯜꯂꯅꯤ꯫ ꯑꯩꯈꯣꯏ ꯃꯅꯝ ꯈꯔ ꯅꯝꯃꯒ ꯑꯗꯨꯅ ꯐꯩ꯫ ꯑꯩꯈꯣꯏꯒꯤ ꯃꯔꯣꯏ ꯃꯄꯥꯡꯁꯦ ꯈꯔ ꯅꯝꯍꯟꯕꯤꯌꯨ꯫ ꯑꯗꯣ ꯁꯨꯅꯕꯁꯤꯁꯨ ꯌꯦꯡꯕꯤꯌꯨ꯫ ꯉꯁꯤ ꯄꯨꯔꯥ ꯗꯦꯁꯤ ꯁ꯭ꯇꯥꯏꯜꯅꯤ꯫ ꯑꯩꯈꯣꯏꯅ ꯁꯤ ꯊꯕꯛ ꯃꯐꯝꯗ ꯑꯩꯈꯣꯏꯅ ꯁꯦꯝꯃꯛꯄꯅꯤ꯫ ꯃꯣꯔꯣꯛꯁꯦ ꯁꯤꯒ ꯂꯩꯔꯦ꯫ ꯑꯩꯈꯣꯏ ꯃꯣꯔꯣꯛꯁꯦ ꯑꯁꯪꯕꯒ ꯑꯀꯪꯕꯒ ꯌꯥꯅꯔꯦ꯫ ꯀꯩꯅꯣ ꯍꯥꯏꯕꯗ ꯃꯣꯔꯣꯛ ꯑꯁꯪꯕꯁꯦ ꯌꯥꯝꯅ ꯁꯥꯗꯦ꯫ ꯑꯩꯈꯣꯏꯗꯤ ꯈꯔ ꯑꯁꯥꯕꯁꯦ ꯆꯥꯏ, ꯑꯗꯨꯅ ꯑꯀꯪꯕꯒ ꯑꯁꯥꯕꯁꯦ ꯌꯥꯅꯔꯦ꯫ ꯃꯁꯤꯁꯨ ꯄꯨꯟꯅ ꯑꯝꯇ ꯁꯨꯔꯅꯤ꯫ ꯑꯗꯣ ꯑꯩꯈꯣꯏ ꯁꯨꯅꯕꯩꯁꯨ ꯂꯩꯖꯔꯦ ꯁꯤꯒ, ꯌꯦꯡꯕꯤꯌꯨ ꯃꯌꯥꯝ꯫ ꯐꯖꯅ ꯂꯨꯝꯃꯤ ꯑꯁꯦ, ꯐꯖꯅ ꯁꯨꯕꯁꯦ ꯅꯨꯡꯉꯥꯏ꯫ ꯃꯥꯁꯦ ꯉꯥꯏꯍꯥꯛꯇꯪꯗ ꯇꯣꯏ ꯍꯥꯏꯕ꯫ ꯃꯌꯥꯝ ꯌꯦꯡꯕꯤꯌꯨ꯫ ꯀꯨꯞꯄꯗꯤ ꯍꯧꯔꯦ꯫ ꯑꯩꯈꯣꯏꯁꯦ ꯍꯧꯖꯤꯛ ꯌꯥꯔꯅꯤ ꯂꯧꯊꯣꯛꯄ꯫ ꯍꯧꯖꯤꯛ ꯂꯧꯊꯣꯛꯑꯅꯤ꯫ ꯃꯌꯥꯝ, ꯍꯧꯖꯤꯛ ꯑꯩꯈꯣꯏ ꯑꯁꯨꯕꯁꯦ ꯍꯥꯞꯆꯜꯂꯦ ꯍꯧꯖꯤꯛ꯫ ꯑꯗꯣ ꯍꯧꯖꯤꯛ ꯃꯔꯣꯏ ꯍꯥꯞꯄꯒꯦ꯫ ꯑꯗꯣ ꯃꯔꯣꯏꯁꯤꯗꯤ ꯑꯩꯈꯣꯏꯒꯤ ꯃꯣꯔꯣꯛ ꯑꯀꯪꯕꯁꯦ ꯍꯥꯞꯄꯒꯦ, ꯑꯁꯨꯕꯁꯦ꯫ ꯆꯥꯃꯁ 2.5ꯒꯨꯝꯕ ꯑꯃꯨꯛ ꯍꯥꯞꯄꯦ꯫ ꯑꯗꯣ ꯑꯩꯈꯣꯏꯗꯤ ꯈꯔ ꯁꯥꯅ ꯆꯥꯏ, ꯑꯗꯣ ꯑꯗꯨꯅ ꯈꯔ ꯌꯥꯝꯅ ꯍꯥꯞꯄꯦ꯫ ꯑꯗꯣ ꯃꯌꯥꯝꯅ ꯃꯌꯥꯝꯒꯤ ꯑꯄꯥꯝꯕꯗꯣ ꯑꯗꯨꯝ ꯑꯗꯨꯃꯥꯏꯅ ꯍꯥꯞꯄꯤꯌꯨ꯫ ꯌꯥꯝꯅ ꯆꯥꯗꯕ ꯑꯣꯏꯔꯒꯅ ꯈꯔ ꯂꯤꯛꯅ ꯍꯥꯞꯄꯤꯌꯨ, ꯌꯥꯝꯅ ꯆꯥꯕ ꯑꯣꯏꯔꯒꯅ ꯌꯥꯝꯅ ꯍꯥꯞꯄꯤꯌꯨ꯫ ꯑꯗꯣ ꯍꯧꯖꯤꯛ ꯖꯤꯔꯥ ꯑꯃꯨꯛꯀ ꯍꯥꯞꯄꯦ꯫ ꯖꯤꯔꯥꯁꯦ, ꯌꯦꯟ ꯊꯣꯡꯕꯗꯗꯤ ꯖꯤꯔꯥꯁꯦ ꯊꯥꯛꯇ꯭ꯔꯁꯨ ꯌꯥꯏ, ꯑꯗꯣ ꯑꯩꯈꯣꯏ ꯑꯗꯨꯝ ꯊꯥꯛꯆꯟꯈ꯭ꯔꯦ꯫ ꯑꯗꯣ ꯃꯆꯨ ꯑꯃꯨꯛ ꯍꯥꯞꯄꯦ꯫ ꯃꯆꯨꯁꯦ ꯆꯥꯃꯁ 1ꯃꯨꯛ ꯍꯥꯞꯄꯦ꯫ ꯑꯗꯣ ꯍꯧꯖꯤꯛ ꯊꯨꯝꯁꯤꯁꯨ ꯊꯥꯛꯆꯜꯂꯒꯦ꯫ ꯊꯨꯝꯁꯤꯁꯨ ꯃꯌꯥꯝ ꯆꯥꯡꯗ ꯊꯥꯛꯄꯤꯌꯨ, ꯃꯌꯥꯝꯒꯤ꯫ ꯊꯨꯝꯁꯤꯒꯤꯗꯤ ꯍꯤꯁꯥꯞ ꯑꯩꯈꯣꯏ ꯍꯥꯏꯖꯕ ꯉꯝꯖꯗ꯭ꯔꯦ꯫ ꯑꯗꯨꯒ ꯆꯅꯝ ꯃꯄꯨꯝ ꯑꯃꯁꯨ ꯊꯥꯗꯔꯦ ꯁꯤꯒ꯫ ꯑꯗꯣ ꯍꯧꯖꯤꯛ ꯊꯥꯎ ꯍꯩꯊꯔꯅꯤ꯫ ꯊꯥꯎꯁꯦ ꯈꯔ ꯈꯤꯇꯪꯈꯛ ꯌꯥꯝꯅ ꯍꯩꯖꯤꯟꯒꯦ꯫ ꯑꯗꯨꯅ ꯀꯩꯅꯣ ꯍꯥꯏꯕꯗ ꯑꯩꯈꯣꯏ ꯈꯥꯡꯁꯦ ꯈꯔ ꯄꯥꯏ꯫ ꯑꯗꯣ ꯌꯨꯝꯗꯗꯤ ꯑꯩꯈꯣꯏꯒꯤ ꯌꯨꯝ ꯊꯣꯡꯕꯅꯤꯅ ꯊꯥꯎꯁꯦ ꯈꯤꯇꯪ ꯋꯥꯠꯂꯁꯨ ꯀꯥꯏꯗꯦ꯫ ꯑꯗꯣ ꯃꯌꯥꯝꯁꯦ ꯍꯥꯞꯄꯃꯤꯅ ꯑꯩꯈꯣꯏ ꯍꯧꯖꯤꯛ ꯁꯥꯁꯤꯒ ꯑꯗꯩꯗꯤ ꯃꯔꯣꯏ ꯃꯄꯥꯡꯁꯤꯡꯁꯦ ꯂꯣꯏꯅ ꯑꯝꯇ ꯇꯣꯠꯁꯟꯒꯦ, ꯐꯖꯅ ꯃꯦꯔꯤꯅꯦꯠ ꯇꯧꯅꯤ ꯍꯧꯖꯤꯛ꯫ ꯑꯗꯣ ꯃꯌꯥꯝ ꯁꯥꯁꯦ ꯇꯣꯠꯄꯗ ꯐꯖꯅ ꯃꯨꯟꯅ ꯇꯣꯠꯄꯤꯌꯨ꯫ ꯀꯩꯒꯤꯅꯣ ꯍꯥꯏꯕꯗ ꯑꯩꯈꯣꯏꯒꯤ ꯁꯥꯁꯤꯒ ꯑꯩꯈꯣꯏꯒꯤ ꯃꯁꯥꯂꯥꯁꯤꯡꯁꯦ ꯂꯣꯏꯅ ꯆꯪꯅꯕ ꯁꯨꯃꯥꯏꯅ ꯐꯖ ꯐꯖꯅ ꯇꯣꯠꯄꯤꯌꯨ꯫ ꯑꯗꯣ ꯃꯌꯥꯝ ꯍꯧꯖꯤꯛ ꯑꯩꯈꯣꯏꯒꯤ ꯇꯣꯠꯄꯁꯦ ꯍꯧꯖꯤꯛ ꯂꯣꯏꯔꯦ꯫ ꯑꯗꯣ ꯍꯧꯖꯤꯛ ꯃꯈꯨꯝꯁꯦ ꯀꯨꯞꯁꯜꯂꯒ ꯑꯙꯥ ꯘꯟꯇꯥꯃꯨꯛ ꯊꯝꯒꯅꯤ, ꯍꯥꯏꯗꯤ ꯃꯤꯅꯤꯠ 30ꯃꯨꯛ ꯊꯝꯒꯅꯤ ꯍꯧꯖꯤꯛ ꯔꯦꯁꯇ꯫ ꯑꯗꯨ ꯂꯣꯏꯔꯒ ꯊꯣꯡꯉꯅꯤ꯫ ꯑꯩꯈꯣꯏꯒꯤ ꯍꯧꯖꯤꯛ ꯃꯦꯔꯤꯅꯦꯁꯟꯁꯦ ꯄꯨꯡꯈꯥꯏ ꯑꯃ ꯐꯥꯔꯕꯅꯤꯅ ꯑꯩꯈꯣꯏ ꯍꯧꯖꯤꯛ ꯊꯣꯡꯕ ꯍꯧꯔꯒꯦ꯫ ꯑꯗꯣ ꯑꯩꯈꯣꯏꯒꯤ ꯄꯨꯔꯣꯟꯒꯤꯁꯦ ꯁꯤꯒ ꯂꯩꯔꯦ, ꯗꯥꯜꯆꯤꯅꯤ ꯈꯔ ꯂꯩꯔꯦ, ꯏꯂꯥꯏꯆꯤ ꯈꯔ ꯂꯩꯔꯦ, ꯇꯦꯖꯄꯇꯥ ꯂꯩꯔꯦ, ꯑꯗꯩꯗꯤ ꯃꯣꯔꯣꯛ ꯑꯀꯪꯕ ꯂꯩꯔꯦ, ꯑꯗꯩꯗꯤ ꯑꯁꯤꯒꯅ ꯑꯩꯈꯣꯏꯒꯤ ꯆꯅꯝ ꯃꯄꯨꯝ ꯂꯩꯔꯦ ꯈꯔ꯫ ꯑꯗꯣ ꯃꯌꯥꯝ ꯈꯥꯡ ꯊꯥꯡꯒꯠꯂꯦ ꯍꯧꯖꯤꯛ꯫ ꯑꯩꯈꯣꯏ ꯈꯥꯡꯁꯦ ꯁꯥꯔꯦ, ꯑꯗꯨꯅ ꯊꯥꯎ ꯍꯥꯞꯆꯤꯜꯂꯒꯦ ꯍꯧꯖꯤꯛ꯫ ꯑꯗꯣ ꯃꯦꯔꯤꯅꯦꯁꯟꯗ ꯑꯩꯈꯣꯏ ꯊꯥꯎꯁꯦ ꯍꯥꯞꯈ꯭ꯔꯕꯅꯤꯅ ꯁꯤꯗ ꯑꯗꯨꯝ ꯊꯥꯎꯁꯦ ꯑꯩꯈꯣꯏ ꯈꯔ ꯂꯤꯛꯅ ꯍꯥꯞꯄꯦ꯫ ꯑꯩꯈꯣꯏ ꯍꯧꯖꯤꯛ ꯍꯧꯔꯒꯦ꯫ ꯗꯥꯜꯆꯤꯅꯤꯁꯦ ꯊꯥꯗꯔꯦ ꯈꯔ, ꯏꯂꯥꯏꯆꯤꯁꯤꯁꯨ ꯈꯔ ꯊꯥꯗꯔꯦ, ꯇꯦꯖꯄꯇꯥꯁꯨ ꯊꯥꯗꯔꯦ, ꯑꯗꯩ ꯃꯣꯔꯣꯛꯁꯨ ꯈꯔ ꯊꯥꯗꯔꯦ꯫ ꯃꯣꯔꯣꯛꯁꯦ ꯈꯔ ꯑꯗꯨꯝ ꯁꯥꯏ꯫ ꯑꯗꯣ ꯖꯤꯔꯥꯁꯨ ꯈꯔ ꯊꯥꯗꯔꯦ꯫ ꯑꯩꯈꯣꯏ ꯉꯁꯥꯏ ꯆꯅꯝ ꯃꯄꯨꯝꯁꯤꯁꯨ ꯊꯥꯗꯔꯒꯦ꯫ ꯑꯗꯨꯒ ꯑꯝꯇ ꯑꯣꯠꯈꯥꯏꯒꯦ꯫ ꯁꯤꯗꯤ ꯌꯥꯔꯅꯤ꯫ ꯑꯩꯈꯣꯏꯒꯤ ꯃꯦꯔꯤꯅꯦꯠ ꯇꯧꯕ ꯌꯦꯟꯁꯦ ꯊꯥꯗꯔꯒꯦ ꯍꯧꯖꯤꯛ꯫ ꯑꯗꯣ ꯌꯦꯟꯁꯦ ꯊꯥꯗꯕꯒꯤ ꯑꯝꯇ ꯑꯣꯠꯈꯥꯏꯔꯝꯒꯦ ꯐꯖꯅ꯫ ꯑꯗꯣ ꯍꯧꯖꯤꯛ ꯌꯦꯟꯁꯦ ꯃꯍꯤ ꯊꯣꯛꯂꯛꯀꯅꯤ꯫ ꯑꯗꯣ ꯃꯍꯤꯁꯦ ꯐꯛꯁꯟꯗ꯭ꯔꯤꯐꯥꯎ ꯃꯥ ꯍꯣꯔꯦꯟ ꯉꯧꯗꯣꯔꯤꯅꯤ ꯐꯖꯅ ꯃꯨꯟꯅ꯫ यही फ्राई, ये जब तक पूरा पूरा काला हो जाएगा, बिना पानी का, उतना फ्राई करना है इसको। फिर वो कैसे खाएगा? ꯑꯩꯈꯣꯏꯒꯤ ꯌꯦꯟꯁꯦ ꯃꯍꯤꯁꯦ ꯊꯣꯛꯄ ꯍꯧꯔꯦ ꯐꯖꯅ꯫ ꯑꯗꯣ ꯃꯍꯤꯁꯦ ꯀꯪꯗ꯭ꯔꯤꯐꯥꯎ ꯑꯩꯈꯣꯏ ꯉꯧꯗꯣꯔꯤꯅꯤ꯫ ꯑꯗꯨꯅ ꯍꯣꯔꯦꯟ ꯃꯍꯤꯁꯦ ꯈꯔ ꯈꯔ ꯀꯪꯁꯤꯜꯂꯛꯄ ꯃꯇꯥꯡꯗꯣ ꯑꯗꯨꯒ ꯑꯃꯨꯛ ꯍꯣꯔꯦꯟ ꯃꯌꯥꯝ ꯎꯅꯔꯁꯤ꯫ ꯃꯌꯥꯝ ꯑꯝꯇꯪꯒ ꯑꯣꯠꯀꯦ꯫ ꯑꯗꯣ ꯃꯍꯤꯁꯦ ꯀꯪꯁꯟꯗ꯭ꯔꯤ꯫ ꯀꯩꯅꯣ ꯍꯥꯏꯕꯗ ꯑꯩꯈꯣꯏꯒꯤ ꯇꯤꯜꯍꯧ ꯍꯥꯞꯄꯤꯕ ꯈꯥꯃꯦꯟ ꯑꯁꯤꯟꯕꯤ, ꯑꯗꯨꯗꯩꯗꯤ ꯑꯩꯈꯣꯏ ꯁꯥꯁꯦ ꯃꯉꯣꯟꯗꯩ ꯊꯣꯛꯂꯛꯄ ꯃꯍꯤꯅꯤ ꯃꯁꯦ꯫ ꯐꯖꯅ ꯃꯍꯤꯁꯦ ꯃꯨꯟꯅ ꯉꯧꯕꯤꯗꯣꯏꯅꯤ ꯀꯪꯗ꯭ꯔꯤ ꯐꯥꯎꯕ꯫ ꯑꯗꯣ ꯍꯧꯖꯤꯛꯇꯤ ꯉꯥꯏꯍꯥꯛ ꯋꯥꯠꯂꯤ꯫ ꯑꯗꯣ ꯀꯪꯅꯕ ꯍꯣꯔꯦꯟ ꯀꯪꯉ ꯃꯇꯨꯡꯗ ꯃꯌꯥꯝ ꯑꯃꯨꯛꯀ ꯍꯤꯟꯖꯥꯡꯁꯦ ꯍꯧꯖꯤꯛ ꯃꯄꯩ ꯃꯔꯨ, ꯃꯄꯨꯡ ꯃꯔꯩ ꯐꯥꯔꯛꯄ ꯍꯥꯏꯗꯣ ꯑꯣꯏꯈꯠꯂꯛꯑꯦ꯫ ꯑꯩꯈꯣꯏꯒꯤ ꯏꯁꯤꯡꯁꯦ ꯐꯖꯅ ꯃꯥ ꯆꯨꯞꯁꯟꯈ꯭ꯔꯦ꯫ ꯍꯧꯖꯤꯛ ꯊꯥꯎ ꯃꯊꯛ ꯀꯥꯈꯠꯂꯛꯑꯦ꯫ ꯑꯗꯣ ꯍꯧꯖꯤꯛꯁꯨ ꯉꯥꯏꯍꯥꯛ ꯉꯧꯈꯤꯅꯤ꯫ ꯑꯗꯣ ꯑꯩꯈꯣꯏꯒꯤ ꯑꯁꯤꯒꯤ ꯌꯦꯟ ꯈꯨꯊꯣꯡꯁꯦ ꯎꯕꯗ ꯑꯩꯈꯣꯏꯒꯤ ꯍꯥꯟꯅꯒꯤ ꯈꯨꯜꯂꯛꯇ ꯑꯩꯈꯣꯏ ꯊꯣꯡꯉꯝꯕ ꯁ꯭ꯇꯥꯏꯜꯗꯣ ꯄꯨꯔꯥ ꯅꯤꯡꯁꯤꯡꯉꯛꯏ꯫ ꯑꯩꯈꯣꯏ ꯈꯨꯟꯗ ꯊꯣꯡꯕꯗꯣ ꯑꯗꯨꯅꯤꯅꯦ꯫ ꯑꯗꯣ ꯑꯃꯈꯛꯇꯤ ꯋꯥꯠꯂꯦ꯫ ꯑꯗꯣ ꯀꯔꯤꯅꯣ ꯍꯥꯏꯕꯗ ꯑꯩꯈꯣꯏ ꯈꯥꯡꯁꯤꯅꯤ꯫ ꯈꯥꯡꯁꯦ ꯑꯩꯈꯣꯏ ꯌꯣꯠꯀꯤ ꯑꯣꯏꯔꯝꯃꯗꯤ ꯑꯇꯩꯒꯁꯨ ꯍꯦꯟꯅ ꯐꯖꯒꯗꯕꯅꯤ꯫ ꯁꯤꯗꯤ ꯑꯩꯈꯣꯏ ꯑꯥꯒꯤ ꯈꯨꯊꯣꯡꯗꯨꯅꯤꯁꯦ꯫ ꯑꯗꯨꯃꯥꯏꯅ ꯊꯣꯡꯉꯤꯅꯦ꯫ ꯁꯤꯅ ꯍꯥꯎꯕꯅꯦ ꯑꯩꯈꯣꯏ ꯊꯣꯡꯕ꯫ ꯑꯩꯈꯣꯏ ꯈꯨꯟꯒꯤ ꯃꯌꯥꯝꯅ ꯌꯦꯡꯉꯒ, ꯌꯥꯝꯃꯨ ꯃꯣꯏꯅꯒ ꯌꯦꯡꯉꯒ ꯀꯩꯅꯣ ꯃꯣꯏ ꯍꯥꯏꯔꯝꯗꯣꯏꯗꯣ꯫ ꯌꯥꯝꯃꯨ, ꯅꯣꯏ ꯃꯌꯥꯝꯁꯨ ꯆꯥꯅꯤꯡꯉꯗꯤ ꯌꯦꯡꯕꯤꯌꯨ꯫ ꯑꯁꯤ ꯍꯌꯦꯡ ꯁꯨꯇꯤ ꯂꯥꯛꯄ ꯃꯇꯝꯗ ꯁꯨꯃꯥꯏꯅ ꯑꯗꯨꯝ ꯊꯣꯡꯉꯒ ꯆꯥꯗꯣꯏꯅꯤ ꯏꯆꯤꯟ ꯏꯅꯥꯎ ꯃꯌꯥꯝ꯫ ꯍꯧꯖꯤꯛ ꯃꯨꯜꯂꯛꯄ ꯍꯧꯔꯦ꯫ ꯑꯗꯨꯅ ꯉꯥꯏꯍꯥꯛ ꯉꯧꯕ ꯃꯇꯥꯡꯁꯤꯒ ꯑꯩꯈꯣꯏꯒꯤ ꯒꯣꯔꯝ ꯃꯁꯂꯥꯁꯦ ꯊꯥꯛꯆꯒꯦ ꯉꯥꯏꯍꯥꯛꯇꯪ꯫ ꯑꯗꯣ ꯍꯣꯔꯦꯟ ꯊꯥꯡꯗꯔꯝꯗꯥꯏꯗꯁꯨ ꯈꯔ ꯊꯥꯛꯀꯅꯤ꯫ ꯑꯗꯣ ꯍꯧꯖꯤꯛꯁꯨ ꯈꯤꯇꯪ ꯊꯥꯛꯆꯜꯂꯦ, ꯑꯇꯩꯒ ꯃꯅꯝꯁꯦ ꯅꯨꯡꯁꯤꯅꯕ ꯍꯥꯏꯅ꯫ ꯑꯗꯣ ꯒꯣꯔꯝ ꯃꯁꯂꯥꯁꯤꯗꯤ ꯑꯩꯈꯣꯏ ꯑꯗꯨꯝ ꯏꯁꯥꯅ ꯁꯨꯖꯕꯅꯤ꯫ ꯗꯥꯜꯆꯤꯅꯤꯒ ꯏꯂꯥꯏꯆꯤꯒꯇꯅꯤ ꯁꯤꯒ ꯍꯥꯞꯄꯤꯁꯦ꯫ ꯑꯇꯣꯞꯄ ꯑꯩꯈꯣꯏ ꯆꯤꯛꯀꯟ ꯃꯁꯂꯥ ꯀꯔꯤꯒꯨꯝꯕꯗꯤ ꯑꯩꯈꯣꯏ ꯆꯥꯗꯦ꯫ ꯑꯗꯨꯅ ꯑꯁꯤ ꯑꯗꯨꯝ ꯍꯥꯞꯆꯔꯦ꯫ ꯑꯝꯇꯒ ꯁꯤ ꯑꯣꯠꯈꯥꯏꯒꯦ, ꯑꯗꯨꯒ ꯉꯥꯏꯍꯥꯛ ꯉꯥꯏꯍꯥꯛ ꯇꯣꯏ ꯇꯣꯏꯅ ꯑꯣꯠꯀꯅꯤ꯫ ꯑꯗꯣ ꯃꯌꯥꯝ ꯂꯣꯏꯐꯥꯎ ꯂꯩꯕꯤꯌꯨ ꯑꯩꯈꯣꯏꯒꯤ ꯚꯤꯗꯤꯑꯣꯁꯦ꯫ ꯑꯗꯣ ꯑꯩꯈꯣꯏꯅ ꯊꯣꯡꯉꯤ ꯁꯨꯃꯥꯏꯅ ꯃꯌꯥꯝꯁꯨ ꯊꯣꯡꯉꯒ ꯆꯥꯕꯤꯌꯨ꯫ ꯑꯗꯣ ꯑꯩꯈꯣꯏꯒꯤ ꯌꯦꯟ ꯑꯉꯧꯕꯁꯦ ꯍꯧꯖꯤꯛ ꯑꯇꯩꯒ ꯃꯍꯥꯎ ꯂꯩꯅꯕ, ꯌꯦꯡꯕꯗꯁꯨ ꯈꯔ ꯅꯨꯡꯉꯥꯏꯅꯕ ꯍꯥꯏꯅ ꯑꯩꯈꯣꯏ ꯐꯗꯤꯒꯣꯝ ꯈꯔ ꯑꯃꯁꯨ ꯊꯥꯛꯆꯟꯒꯦ ꯍꯧꯖꯤꯛꯀꯤ ꯑꯣꯏꯅ꯫ ꯑꯗꯣ ꯍꯣꯔꯦꯟ ꯊꯥꯡꯗꯕꯗꯁꯨ ꯊꯥꯛꯀꯅꯤ꯫ ꯑꯗꯨꯒ ꯉꯥꯏꯍꯥꯛ ꯑꯃꯨꯛ ꯉꯧꯈꯤꯅꯤ ꯌꯦꯟꯁꯦ ꯐꯖꯅ꯫ ꯌꯦꯡꯉꯨ, ꯑꯁꯣꯝꯗ ꯌꯦꯡꯕꯤꯌꯨ, ꯊꯥꯎꯁꯦ ꯐꯖꯅ ꯀꯥꯔꯦ꯫ ꯑꯝꯇ ꯑꯣꯠꯈꯥꯏꯖꯒꯦ꯫ ꯑꯗꯣ ꯃꯆꯨꯁꯤꯁꯨ ꯃꯌꯥꯝ ꯌꯦꯡꯕꯤꯌꯨ, ꯈꯨꯜꯂꯛꯇ ꯊꯣꯡꯕꯒꯤ ꯃꯆꯨꯗꯣ ꯄꯨꯔꯥ ꯂꯥꯛꯑꯦ꯫ ꯑꯁꯤꯒꯨꯝꯕꯁꯦ ꯎꯔ ꯎꯔꯒ ꯈꯨꯜꯂꯛꯁꯦ ꯍꯦꯛꯇ ꯅꯤꯡꯁꯤꯡꯕ꯫ ꯑꯗꯣ ꯑꯩꯈꯣꯏꯒꯤ ꯏꯃꯥꯟꯅꯕ ꯃꯌꯥꯝꯁꯨ ꯈꯨꯜꯒꯤ ꯑꯩꯈꯣꯏꯒꯤ ꯚꯤꯗꯤꯑꯣꯁꯦ ꯌꯦꯡꯕꯤꯔꯝꯒꯅꯦꯅ ꯊꯥꯖꯩ꯫ ꯑꯗꯣ ꯌꯦꯡꯕ ꯌꯥꯎꯔꯒꯗꯤ ꯍꯌꯦꯡ ꯀꯣꯃꯦꯟ ꯇꯧꯕꯤꯔꯛꯑꯣ ꯚꯤꯗꯤꯑꯣꯁꯦ꯫ ꯑꯩꯈꯣꯏꯅ ꯃꯇꯝ ꯑꯃꯗ ꯆꯥꯈꯤꯕ ꯃꯌꯥꯝꯗꯣ ꯀꯥꯎꯗ꯭ꯔꯤ꯫ ꯌꯦꯟꯁꯦ ꯄꯨꯔꯥ ꯌꯥꯔꯅꯤ ꯍꯧꯖꯤꯛ, ꯃꯍꯤ ꯍꯥꯞꯄꯅꯤ꯫ ꯑꯗꯣ ꯑꯩꯈꯣꯏꯒꯤ ꯀꯤꯔꯟꯒ ꯀꯤꯁꯟꯒ ꯑꯃꯨꯛ ꯌꯦꯡꯉꯗꯤ ꯌꯦꯡꯕꯤꯌꯨ, ꯃꯣꯏꯅꯤꯁꯨ ꯑꯩꯈꯣꯏꯒꯤ ꯌꯦꯟ ꯉꯧꯔꯒ ꯃꯍꯤ ꯍꯥꯞꯄꯒꯤ ꯃꯃꯥꯡꯗ ꯑꯩꯈꯣꯏꯒꯤ ꯀꯣꯊꯣꯛꯄꯒꯤ ꯃꯇꯥꯡꯗꯣ, ꯄꯨꯈꯝꯗ, ꯑꯗꯨꯒꯤ ꯃꯇꯥꯡꯗꯨꯅꯤ ꯍꯧꯖꯤꯛ꯫ ꯑꯩꯈꯣꯏ ꯍꯧꯖꯤꯛ ꯃꯍꯤ ꯍꯥꯞꯄꯁꯦ ꯍꯧꯔꯒꯦ꯫ ꯑꯗꯣ ꯉꯁꯥꯏ ꯃꯦꯔꯤꯅꯦꯠ ꯇꯧꯈꯤꯕꯒꯤ ꯂꯦꯝꯍꯧꯕꯗꯨꯅꯤ, ꯑꯗꯨ ꯑꯗꯨꯝ ꯏꯁꯤꯡꯁꯦ ꯍꯥꯞꯆꯤꯜꯂꯦ꯫ ꯑꯗꯣ ꯃꯍꯤꯁꯤꯗꯤ ꯃꯌꯥꯝ ꯃꯤ ꯀꯌꯥꯝ ꯆꯥꯕ ꯑꯗꯨꯒꯤ ꯍꯤꯁꯥꯕꯇ ꯍꯥꯞꯄꯤꯔꯣ꯫ ꯌꯦꯟꯒꯤ ꯍꯤꯁꯥꯕꯁꯨ ꯌꯦꯡꯕꯤꯔꯣ ꯃꯌꯥꯝ꯫ ꯑꯗꯣ ꯑꯩꯈꯣꯏꯒꯤꯗꯤ ꯉꯁꯤꯁꯦ ꯀꯤꯂꯣ 1.5ꯅꯤ꯫ ꯑꯗꯣ ꯑꯩꯈꯣꯏ ꯃꯤ ꯃꯉꯥꯇꯅꯤꯅ ꯃꯍꯤꯁꯦ ꯈꯔ ꯂꯤꯛꯅ ꯍꯥꯞꯄꯦ, ꯈꯔ ꯊ꯭ꯔꯛ ꯊ꯭ꯔꯛ ꯂꯥꯎꯅ ꯆꯥꯒꯦ꯫ ꯑꯩꯈꯣꯏ ꯃꯍꯤꯁꯦ ꯍꯧꯖꯤꯛ ꯍꯥꯞꯄ ꯂꯣꯏꯔꯦ꯫ ꯑꯗꯣ ꯉꯥꯏꯍꯥꯛ ꯑꯃꯨꯛ ꯁꯧꯍꯟꯈꯤꯅꯤ ꯃꯍꯤꯁꯦ꯫ ꯃꯤꯅꯤꯠ 5ꯃꯨꯛ ꯀꯔꯤꯒꯨꯝꯕ ꯍꯧꯖꯤꯛ ꯃꯍꯤꯁꯦ ꯂꯣ ꯐ꯭ꯂꯦꯝꯗ ꯊꯥꯔꯒ ꯍꯧꯖꯤꯛ ꯁꯧꯍꯟꯒꯅꯤ꯫ ꯑꯗꯣ ꯃꯌꯥꯝ ꯍꯣꯔꯦꯟ ꯊꯥꯡꯗꯔꯒ ꯑꯃꯨꯛ, ꯊꯥꯡꯗꯔꯝꯗꯥꯏꯗ ꯑꯃꯨꯛ ꯌꯦꯡꯃꯤꯟꯅꯔꯁꯤ꯫ ꯃꯌꯥꯝ, ꯍꯧꯖꯤꯛ ꯑꯩꯈꯣꯏꯁꯦ ꯊꯥꯡꯗꯕ ꯌꯥꯔꯅꯤ꯫ ꯑꯗꯨꯅ ꯑꯩꯈꯣꯏꯒꯤ ꯀꯁꯇꯨꯔꯤ ꯃꯦꯊꯤꯅꯤ ꯑꯁꯦ, ꯑꯁꯤꯁꯨ ꯊꯥꯛꯆꯜꯂꯦ꯫ ꯀꯩꯅꯣ ꯍꯥꯏꯕꯗ ꯁꯤꯒꯗꯤ ꯑꯋꯥ ꯐꯗꯤꯒꯣꯝꯁꯦ ꯐꯪꯗ꯭ꯔꯃꯤꯅ ꯑꯁꯤ ꯑꯣꯏꯅ ꯊꯥꯛꯑꯦ꯫ ꯑꯩꯈꯣꯏ ꯍꯧꯖꯤꯛ ꯂꯣꯏꯔꯃꯤꯅ ꯒꯣꯔꯝ ꯃꯁꯂꯥꯁꯨ ꯊꯥꯛꯆꯜꯂꯒꯦ꯫ ꯑꯗꯨꯒ ꯐꯗꯤꯒꯣꯝꯁꯤꯁꯨ ꯊꯥꯛꯆꯜꯂꯅꯤ꯫ ꯑꯗꯣ ꯒ꯭ꯌꯥꯁꯁꯤꯁꯨ ꯑꯣꯐ ꯇꯧꯁꯜꯂꯒꯦ ꯍꯧꯖꯤꯛ꯫ ꯒꯣꯔꯝ ꯃꯁꯂꯥꯁꯦ ꯍꯥꯞꯄꯃꯤꯅ ꯍꯧꯖꯤꯛ ꯒ꯭ꯌꯥꯁꯁꯦ ꯃꯨꯊꯠꯂꯒ ꯃꯈꯨꯝ ꯈꯨꯝꯖꯤꯟꯕꯤꯌꯨ, ꯀꯩꯅꯣ ꯃꯅꯝꯗꯣ ꯂꯩꯍꯧꯅꯕ꯫ ꯃꯈꯨꯝ ꯈꯨꯝꯖꯤꯜꯂꯦ꯫ ꯉꯁꯤꯒꯤ ꯏꯟꯖꯥꯡꯁꯦ ꯊꯣꯡꯉꯦ꯫ ꯑꯗꯣ ꯆꯥꯕ ꯑꯝꯇꯪ ꯆꯦꯛ ꯇꯧꯖꯒꯦ꯫ ꯍꯥꯎꯕ꯭ꯔꯥ ꯏꯟꯖꯥꯡꯁꯦ ꯀꯃꯥꯏꯅ ꯇꯧꯒꯦꯅ꯫ ꯌꯥꯝ ꯍꯥꯎꯋꯦ ꯉꯁꯤꯒꯤ ꯏꯟꯖꯥꯡꯁꯦ꯫ ꯑꯗꯣ ꯑꯩꯈꯣꯏ ꯉꯁꯥꯏꯒꯤ ꯚꯤꯗꯤꯑꯣꯒꯤ ꯍꯧꯔꯛꯄꯗ ꯉꯥꯡꯈꯤꯕ ꯑꯩꯈꯣꯏꯒꯤ ꯏꯇꯥꯎꯁꯦ, ꯃꯥꯁꯦ ꯁꯥꯎꯠꯀꯤꯅꯤ꯫ ꯑꯗꯣ ꯑꯩꯈꯣꯏꯒ ꯂꯩꯕꯗꯒꯤ ꯃꯩꯇꯩꯂꯣꯟꯁꯨ ꯈꯔ ꯈꯔ ꯑꯩꯈꯣꯏꯅ ꯇꯝꯕꯤꯔꯦ꯫ ꯑꯗꯣ ꯇꯣꯉꯥꯟ ꯉꯥꯔꯤꯁꯨ ꯐꯖꯅ ꯃꯥꯁꯦ ꯆꯥꯕ ꯍꯩꯔꯦ꯫ ꯑꯗꯣ ꯃꯌꯥꯝ ꯃꯇꯨꯡꯒꯤ ꯚꯤꯗꯤꯑꯣꯗꯁꯨ ꯃꯥꯁꯦ ꯑꯗꯨꯝ ꯂꯥꯛꯀꯅꯤ ꯇꯣꯏ ꯇꯣꯏꯅ꯫ ꯑꯗꯣ ꯉꯁꯤꯒꯤꯗꯤ ꯑꯩꯈꯣꯏ ꯍꯤꯟꯖꯥꯡꯁꯤꯁꯨ ꯌꯥꯝꯅ ꯍꯥꯎꯔꯦ꯫ ꯑꯗꯣ ꯉꯁꯤꯒꯤꯗꯤ ꯑꯩꯈꯣꯏ ꯁ꯭ꯋꯥꯏ ꯃꯇꯥꯡꯁꯤꯒ ꯂꯣꯏꯔꯦ꯫ ꯑꯩꯈꯣꯏꯒꯤ ꯀꯦꯃꯦꯔꯥꯃꯦꯟꯁꯨ ꯆꯥꯛ ꯂꯥꯝꯃꯦ ꯍꯥꯏꯔꯦ꯫ ꯑꯗꯣ ꯃꯊꯪꯒꯤ ꯅꯦꯛꯁ ꯚꯤꯗꯤꯑꯣꯗ ꯑꯃꯨꯛ ꯃꯌꯥꯝ ꯊꯦꯡꯅꯔꯁꯤ꯫ ꯍꯥꯏꯗ꯭ꯔꯕꯥꯗꯤ ꯕꯤꯔꯌꯥꯅꯤꯗ ꯃꯍꯥꯛꯅ ꯑꯗꯨꯝ ꯃꯊꯪꯒꯤ ꯔꯦꯁꯤꯄꯤ ꯑꯃꯁꯨ ꯃꯥꯅ ꯄꯨꯔ ꯂꯥꯛꯀꯅꯤ, ꯍꯥꯏꯗ꯭ꯔꯕꯥꯗꯤ ꯕꯤꯔꯌꯥꯅꯤꯁꯦ꯫ ꯃꯊꯪꯒꯤ ꯚꯤꯗꯤꯑꯣꯗ ꯑꯃꯨꯛ ꯌꯦꯡꯉꯁꯤ꯫ ꯃꯌꯥꯝ ꯁꯣꯏꯗꯅ ꯌꯦꯡꯕꯤꯌꯨ꯫ ꯑꯗꯣ ꯑꯩꯈꯣꯏꯒꯤ ꯚꯤꯗꯤꯑꯣꯁꯦ ꯄꯥꯝꯃꯗꯤ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ Share, subscribe. Okay, friends. Thank you. Bye. Take care.